ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯍꯤꯡꯗ ꯁꯥꯌꯣꯟꯕꯤ ꯍꯥꯏꯔꯤꯕ ꯋꯥꯔꯤ ꯑꯗꯨꯒꯤ ꯇꯔꯦꯠꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯔꯕꯤꯅ ꯐꯠ ꯂꯥꯎꯅ ꯂꯩꯊꯣꯔꯛꯄ ꯃꯇꯝꯗꯗꯤ ꯁꯥꯏꯖꯤꯟ ꯃꯊꯛ ꯑꯗꯨꯗ ꯀꯔꯤꯁꯨ ꯂꯩꯔꯝꯗꯦ꯫ ꯑꯗꯨꯕꯨ ꯁꯥꯏꯖꯤꯟ ꯃꯊꯛ ꯑꯗꯨꯗ ꯀꯔꯤꯒꯨꯝꯕ ꯑꯃ ꯂꯩꯔꯝꯕꯒꯤ ꯁꯥꯎꯍꯨꯝꯗꯤ ꯃꯉꯣꯟꯗ ꯐꯪꯏ꯫ ꯑꯗꯨꯝꯅ ꯇꯧꯔꯛꯄꯗꯨꯗ ꯔꯕꯤꯁꯨ ꯏꯍꯩ ꯍꯩꯅꯗ꯭ꯔꯗꯨꯅ, "ꯍꯦꯔꯥ, ꯀꯅꯥꯁꯨ ꯂꯩꯕꯗꯤ ꯎꯗꯦꯗ꯫ ꯏꯃꯨꯡ ꯆꯪꯂꯒꯦꯗ꯫" ꯑꯁꯨꯝꯅ ꯈꯜꯂꯒ ꯔꯕꯤꯅ ꯏꯃꯨꯡ ꯆꯪꯈꯤꯒꯦ ꯇꯧꯔꯛꯄꯗ ꯌꯦꯅꯈꯥ ꯑꯗꯣꯝꯗ ꯀꯅꯥꯒꯨꯝꯕ ꯑꯃ ꯗꯨꯡ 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 ꯆꯦꯟꯈꯤꯕ ꯑꯗꯨꯗ ꯔꯕꯤꯅ, "ꯍꯩꯁ, ꯀꯅꯥꯅꯣ?" ꯍꯥꯏꯗꯨꯅ ꯁꯠ ꯂꯩꯊꯔꯒ ꯌꯦꯡꯉꯛꯏ꯫ ꯃꯇꯝ ꯑꯗꯨꯗ ꯁꯥꯏꯖꯤꯟꯗꯒꯤ ꯐꯠ ꯆꯣꯡꯊꯔꯒ ꯌꯦꯅꯈꯥꯗ ꯂꯨꯝꯂꯒ ꯂꯩꯔꯝꯕ ꯇꯥꯝꯅꯥꯗꯣ ꯏꯃꯨꯡꯗ ꯇꯨꯃꯤꯟꯅ ꯆꯪꯈ꯭ꯔꯦ꯫ ꯑꯗꯨꯒ ꯐꯃꯨꯡꯗ ꯀꯔꯤꯁꯨ ꯇꯧꯗꯕ ꯑꯃꯒꯨꯝ ꯇꯨꯝꯂꯒ ꯂꯩꯈꯤ꯫ ꯔꯕꯤꯗꯣ ꯐꯠ ꯂꯥꯎꯅ ꯂꯩꯁꯤꯜꯂꯛꯂꯒ, "ꯍꯦꯔꯥ, ꯑꯩꯒꯤ ꯋꯥꯈꯜꯅ ꯑꯣꯏꯔ ꯃꯥꯜꯂꯦ, ꯄꯨꯝꯃꯝ ꯃꯝꯃꯦ ꯇꯧꯔꯤꯁꯦ꯫" ꯑꯁꯨꯝꯅ ꯂꯥꯇꯦꯜ ꯑꯗꯨꯁꯨ ꯃꯍꯥꯛꯅ ꯂꯩꯈꯠꯂꯨꯕꯒꯤ ꯀꯥꯂꯤꯅ ꯑꯁꯨꯝ ꯑꯁꯨꯝ ꯃꯝꯁꯤꯜꯂꯛꯂꯕꯗ ꯏꯃꯨꯡꯗ ꯆꯪꯍꯧꯕꯅ ꯐꯔꯅꯤ ꯍꯥꯏꯗꯨꯅ ꯏꯃꯨꯡꯂꯣꯝꯗ ꯄꯔꯞ ꯄꯔꯞ ꯆꯪꯉꯛꯂꯦ꯫ ꯃꯁꯤꯒꯤ ꯃꯇꯨꯡ ꯊꯣꯡ ꯑꯗꯣ ꯂꯣꯟꯁꯤꯜꯂꯝꯂꯒ ꯃꯍꯥꯛꯅ ꯃꯆꯟꯅꯨꯄꯤꯒꯤ ꯀꯥꯗ ꯄꯔꯞ ꯄꯔꯞ ꯂꯥꯛꯏ꯫ ꯃꯆꯟꯅꯨꯄꯤ ꯇꯥꯝꯅꯥꯗꯣ ꯌꯥꯝꯅ ꯅꯨꯡꯉꯥꯏꯅ ꯇꯨꯝꯂꯒ ꯂꯩꯔꯝꯂꯤ꯫ ꯃꯇꯝ ꯑꯗꯨꯗ ꯔꯕꯤꯅ, "ꯀꯅꯥꯅꯣ ꯑꯩꯈꯣꯏꯒꯤ ꯊꯣꯡ ꯍꯥꯡꯗꯣꯛꯂꯤꯕꯁꯤꯕꯨ? ꯂꯩꯔꯤꯕ ꯑꯉꯥꯡꯁꯤꯡꯁꯨ ꯂꯣꯏꯅꯃꯛ ꯇꯨꯝꯂꯤ꯫ ꯑꯗꯨꯒ ꯊꯣꯡ ꯍꯥꯡꯂꯤꯕꯗꯨꯅ ꯀꯅꯥ? ꯊꯣꯡ ꯍꯥꯡꯂꯤꯕꯗꯨ ꯑꯩꯒꯤ ꯋꯥꯈꯜꯅꯅꯤ" ꯍꯥꯏꯗꯨꯅ ꯈꯜꯂꯕꯁꯨ, ꯑꯋꯣꯏꯕꯃꯛꯀꯤ ꯍꯥꯡꯂꯒ ꯂꯩꯔꯝꯂꯤꯕꯁꯤꯗꯗꯤ ꯀꯅꯥꯒꯨꯝꯕ ꯑꯃ ꯊꯣꯛꯈꯤꯕꯒꯤ ꯃꯑꯣꯡꯅꯤ꯫ ꯍꯨꯔꯥꯟ ꯆꯤꯟꯊꯤ ꯂꯨꯠꯄꯥꯠ ꯇꯧꯕꯒ ꯊꯣꯛꯈ꯭ꯔꯕ ꯖꯥꯠꯂꯥ? ꯑꯁꯨꯝꯅ ꯇꯝꯅꯥꯒꯤ ꯃꯕꯨꯡ ꯑꯍꯜ ꯔꯕꯤ ꯉꯥꯏꯍꯥꯛ ꯋꯥꯈꯜ ꯈꯜꯂꯝꯂꯒ ꯃꯍꯥꯛ ꯐꯃꯨꯡ ꯆꯪꯗꯨꯅ ꯇꯨꯝꯈ꯭ꯔꯦ꯫ ꯔꯕꯤꯅ ꯍꯦꯛ ꯇꯨꯝꯈꯤꯕꯒ ꯅꯣꯡꯁꯨ ꯀꯟꯅ ꯍꯩꯊꯔꯛꯂꯦ꯫ ꯅꯣꯡ ꯍꯩꯊꯔꯛꯄꯒꯤ ꯈꯣꯟꯖꯦꯜꯅ ꯑꯃꯒ ꯑꯃꯒ ꯋꯥꯔꯤ ꯁꯥꯟꯅꯕ ꯇꯥꯗ꯭ꯔꯦ꯫ ꯑꯗꯨꯒꯤꯁꯨ ꯃꯊꯛꯇ ꯊꯣꯡꯒꯤ ꯄꯣꯅꯥ ꯁꯠꯈꯤꯕꯒꯤ ꯈꯣꯟꯖꯦꯜꯁꯨ ꯇꯥꯈꯤꯗ꯭ꯔꯦ꯫ ꯇꯥꯟꯖꯥ ꯑꯗꯨꯗ ꯇꯥꯝꯅꯥꯗꯣ ꯇꯞꯅ ꯑꯃꯨꯛ ꯍꯧꯒꯠꯂꯛꯂꯤ꯫ ꯃꯀꯣꯛ ꯑꯗꯣ ꯌꯦꯠꯂꯣꯝꯗ ꯇꯞꯅ ꯇꯞꯅ ꯑꯃꯨꯛ ꯂꯩꯔꯛꯂꯤ, ꯑꯗꯨꯒ ꯑꯣꯏꯔꯣꯝꯗ ꯑꯃꯨꯛ ꯇꯞꯅ ꯇꯞꯅ ꯂꯩꯔꯤ꯫ ꯑꯁꯨꯝꯅ ꯉꯥꯏꯍꯥꯛ ꯇꯧꯔꯕ ꯃꯇꯨꯡ ꯇꯞꯅ ꯑꯃꯨꯛ ꯍꯧꯒꯠꯂꯛꯂꯤ꯫ ꯃꯍꯥꯛꯅ ꯑꯁꯨꯝꯅ ꯍꯧꯒꯠꯂꯛꯂꯒ ꯌꯨꯝꯒꯤ ꯃꯄꯥꯟꯗ ꯊꯣꯛꯀꯦ ꯍꯥꯏꯗꯨꯅ ꯇꯧꯔꯛꯄ ꯃꯇꯝꯅꯤ꯫ ꯃꯍꯥꯛꯅ ꯑꯗꯨꯝꯅ ꯌꯨꯝꯒꯤ ꯃꯄꯥꯟꯗ ꯊꯣꯛꯀꯦ ꯍꯥꯏꯗꯨꯅ ꯄꯣꯅꯥ ꯍꯦꯛ ꯁꯠꯄꯒ ꯌꯥꯝꯅ ꯀꯟꯅ ꯅꯣꯡ ꯈꯥꯛꯂꯛꯈꯤ꯫ ꯅꯣꯡ ꯍꯦꯛ ꯈꯥꯛꯈꯤꯕꯒ ꯇꯝꯅꯥꯅ ꯅꯣꯡꯒꯤ ꯃꯈꯣꯜ ꯑꯗꯨꯒ ꯆꯥꯟꯅꯅ ꯊꯣꯡ ꯑꯗꯨꯗꯤ ꯍꯥꯡꯍꯧꯔꯤ꯫ ꯃꯗꯨꯒꯤ ꯃꯇꯨꯡ ꯊꯣꯡ ꯑꯗꯣ ꯇꯞꯅ ꯑꯃꯨꯛ ꯉꯥꯁꯜꯂꯝꯂꯒ ꯃꯍꯥꯛ ꯊꯣꯡꯒꯥꯜꯂꯣꯝꯗ ꯄꯔꯞ ꯄꯔꯞ ꯊꯣꯔꯛꯂꯤ꯫ ꯃꯇꯧ ꯑꯁꯨꯝꯅ ꯃꯁꯝ ꯃꯅꯥꯗꯣ ꯄꯨꯂꯞ ꯊꯥꯗꯔꯒ ꯃꯃꯥꯏ ꯑꯗꯨꯅ ꯂꯩꯈꯥꯗ ꯃꯨꯟꯅ ꯌꯦꯡꯂꯒ ꯒꯝ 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 ꯊꯣꯡꯒꯥꯜꯂꯣꯝꯗ ꯊꯣꯛꯂꯛꯄ ꯑꯗꯨꯅ ꯍꯧꯖꯤꯛꯇꯤ ꯁꯣꯔꯣꯛ ꯌꯧꯔꯛꯂꯤ꯫ ꯅꯣꯡꯁꯨ ꯀꯟꯅ ꯇꯥꯕꯅ ꯍꯧꯖꯤꯛ ꯇꯝꯅꯥꯁꯦ ꯅꯣꯡꯅꯁꯨ ꯄꯨꯡꯆꯣꯠ ꯆꯣꯠꯂꯕꯅꯤ꯫ ꯑꯁꯨꯝ ꯇꯝꯅꯥꯅ ꯂꯥꯛꯄ ꯃꯇꯝꯅꯤ꯫ ꯉꯔꯥꯡꯒꯤ ꯃꯇꯧꯒꯨꯝ ꯉꯁꯤꯁꯨ ꯊꯦꯝꯕꯨꯡꯆꯥꯗꯣ ꯌꯨ ꯇꯞ ꯇꯥꯕ ꯃꯈꯩ ꯉꯥꯎꯁꯜꯂꯒ ꯃꯈꯣꯏꯒꯤ ꯌꯨꯝꯂꯣꯝꯗ ꯍꯜꯂꯛꯂꯤ꯫ ꯃꯍꯥꯛꯅ ꯑꯗꯨꯝꯅ ꯌꯨꯝꯂꯣꯝꯗ ꯍꯜꯂꯛꯄ ꯃꯇꯝꯗ ꯃꯈꯣꯏꯒꯤ ꯂꯩꯔꯛ ꯑꯗꯣ ꯍꯦꯛ ꯌꯧꯁꯤꯜꯂꯛꯄꯒ ꯂꯝꯕꯤꯒꯤ ꯅꯥꯀꯜꯗꯒꯤ ꯂꯩꯔꯛ ꯂꯣꯏꯔꯤꯕ ꯄꯜꯂꯤ ꯑꯗꯨꯒꯤ ꯃꯇꯥꯏꯗ ꯍꯧꯔꯤꯕ ꯆꯒꯨꯡꯂꯕ ꯋꯥꯄꯜꯁꯤꯡ ꯑꯗꯨꯒꯤ ꯃꯔꯛꯇ ꯅꯨꯄꯤ ꯑꯃ ꯐꯠ ꯆꯪꯈ꯭ꯔꯤꯕꯗꯨ ꯅꯣꯡ ꯈꯥꯛꯄꯒꯤ ꯃꯉꯥꯜꯗ ꯎꯍꯧꯔꯤ꯫ ꯃꯗꯨ ꯎꯕꯗ ꯊꯦꯝꯕꯨꯡꯆꯥꯅ, "ꯍꯩꯁ, ꯀꯔꯤꯅꯣ? ꯑꯩꯅ ꯍꯧꯖꯤꯛ ꯎꯈ꯭ꯔꯤꯕꯗꯨꯕꯨ ꯀꯔꯤꯅꯣ?" ꯑꯁꯨꯝꯅ ꯈꯜꯂꯒ ꯊꯦꯝꯕꯨꯡꯆꯥꯗꯣ ꯉꯥꯏꯍꯥꯛ ꯎꯪꯗꯨꯅ ꯂꯦꯞꯂꯒ ꯂꯩ꯫ ꯑꯗꯨꯝꯅ ꯂꯩꯔꯤꯉꯩ ꯇꯥꯟꯖꯥ ꯑꯗꯨꯗ ꯀꯅꯥꯒꯨꯝꯕ ꯑꯃ ꯋꯥꯄꯜ ꯃꯔꯛ ꯑꯗꯨꯗ ꯁꯣꯔꯣꯠ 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 ꯆꯠꯄꯒꯤ ꯈꯣꯟꯖꯦꯜ ꯇꯥꯔꯤ꯫ ꯈꯣꯟꯖꯦꯜ ꯑꯗꯨ ꯇꯥꯕꯗ ꯊꯦꯝꯕꯨꯡꯆꯥ ꯃꯁꯤꯗꯤ ꯉꯔꯥꯡ ꯎꯈꯤꯕ ꯃꯁꯝ ꯁꯥꯡꯕ ꯚꯨꯠ ꯅꯨꯄꯤ ꯑꯗꯣ ꯁꯣꯏꯗꯅ ꯑꯣꯏꯔꯝꯂꯒꯅꯤ꯫ ꯉꯁꯤꯁꯨ ꯑꯃꯨꯛ ꯊꯦꯡꯅꯔꯤꯕ ꯑꯁꯤꯅꯗꯤ ꯑꯩꯒꯤ ꯋꯥꯈꯜꯅ ꯄꯪꯁꯥꯗ ꯁꯥꯒꯠꯂꯒ ꯎꯕ ꯑꯣꯏꯔꯝꯂꯔꯣꯏ꯫ ꯃꯁꯤ ꯁꯣꯏꯗꯅ ꯚꯨꯠ ꯄ꯭ꯔꯦꯠ ꯁꯣꯏꯗꯅꯃꯛꯀꯤ ꯑꯣꯏꯔꯝꯂꯒꯅꯤ ꯈꯜꯂꯗꯨꯅ ꯊꯦꯝꯕꯨꯡꯆꯥꯗꯣ ꯃꯐꯝ ꯑꯗꯨꯗꯒꯤ ꯈꯨꯗꯨꯞ ꯊꯥꯗꯨꯅ ꯆꯦꯜꯂꯛꯂꯤ꯫ ꯅꯣꯡꯅꯒ ꯊꯤꯂꯤ ꯊꯤꯂꯤ ꯇꯥꯕꯗꯨꯗ ꯊꯦꯝꯕꯨꯡꯆꯥꯗꯣ ꯀꯟꯅ ꯑꯁꯨꯝ ꯆꯦꯜꯂꯛꯄꯗ ꯈꯣꯡꯐꯝ ꯆꯥꯍꯧꯗꯕꯗꯒꯤ ꯃꯈꯣꯡ ꯑꯗꯣ ꯁꯤꯠ ꯅꯥꯟꯊꯣꯛꯈꯤꯗꯨꯅ ꯂꯩꯃꯥꯏ ꯑꯗꯨꯗ ꯅꯥꯟꯊꯨꯗꯨꯅ ꯇꯨꯔꯤ꯫ ꯑꯗꯨꯝꯅ ꯂꯩꯔꯤꯉꯩ ꯃꯇꯝ ꯑꯗꯨꯗ ꯊꯦꯝꯕꯨꯡꯆꯥꯒꯤ ꯃꯅꯥꯛꯇ ꯀꯅꯥꯒꯨꯝꯕ ꯑꯃ ꯒꯝ ꯒꯝ ꯂꯥꯛꯄꯒꯤ ꯈꯣꯟꯖꯦꯜ ꯑꯃ ꯇꯥꯔꯤ꯫ ꯑꯁꯨꯝꯅ ꯗꯨꯡ ꯗꯨꯡ ꯆꯪꯁꯤꯜꯂꯛꯄꯒꯤ ꯈꯣꯟꯖꯦꯜ ꯑꯗꯨ ꯇꯥꯕꯗ ꯊꯦꯝꯕꯨꯡꯆꯥꯅ "ꯀꯅꯥꯅꯣ ꯑꯩꯒꯤ ꯏꯅꯥꯛꯇ ꯂꯥꯛꯂꯤꯕꯁꯦ?" ꯍꯥꯏꯗꯨꯅ ꯌꯨꯒ ꯉꯥꯎꯔꯤ ꯉꯥꯎꯔꯤ ꯇꯧꯗꯨꯅ ꯂꯩꯊꯣꯛꯇꯨꯅ ꯌꯦꯡꯂꯛꯄꯗꯗꯤ ꯏꯈꯪ ꯈꯪꯍꯧꯗꯅ ꯃꯨꯁꯤꯟ ꯃꯨꯅ ꯅꯨꯄꯤ ꯑꯃꯒꯤ ꯁꯛꯇꯝꯗ ꯂꯦꯞꯂꯒ ꯂꯩꯔꯝꯂꯦ꯫ ꯃꯗꯨ ꯎꯔꯨꯕꯗ ꯊꯦꯝꯕꯨꯡꯆꯥꯗꯣ "ꯀꯅꯥ ꯀꯅꯥ ꯂꯩꯕꯒꯦ? ꯑꯩꯕꯨ ꯑꯃꯨꯛꯇ ꯀꯜꯂꯨ" ꯍꯥꯏꯗꯨꯅ ꯃꯆꯤꯟꯗ ꯂꯥꯎꯔꯒ ꯍꯧꯒꯠꯇꯨꯅ ꯆꯦꯟꯅꯅꯕ ꯍꯣꯠꯅꯔꯛꯄꯗ ꯑꯃꯨꯛ ꯆꯦꯟꯒꯦ ꯇꯧꯏ, ꯅꯥꯟꯊꯨꯗꯨꯅ ꯑꯃꯨꯛ ꯇꯨꯁꯟ, ꯑꯃꯨꯛ ꯆꯦꯟꯒꯦ ꯇꯧꯏ, ꯅꯥꯟꯊꯨꯗꯨꯅ ꯑꯃꯨꯛ ꯇꯨꯁꯟ ꯇꯧꯗꯨꯅ ꯆꯦꯟꯕ ꯉꯝꯗ꯭ꯔꯤ꯫ ꯃꯗꯨꯃ ꯂꯩꯔꯤꯉꯩ ꯊꯦꯝꯕꯨꯡꯆꯥꯒꯤ ꯃꯈꯣꯡ ꯑꯗꯣ ꯄꯔꯞ ꯄꯔꯞ ꯉꯁꯥꯏ ꯃꯍꯥꯛꯅ ꯎꯈꯤꯕ ꯂꯦꯞꯂꯒ ꯂꯩꯍꯧꯕ ꯅꯨꯄꯤ ꯑꯗꯨꯅ ꯆꯪꯁꯤꯜꯂꯛꯂꯒ ꯊꯦꯝꯕꯨꯡꯒꯤ ꯃꯈꯣꯡ ꯑꯗꯣ ꯇꯥꯞ ꯄꯥꯏꯗꯨꯅ ꯂꯝꯖꯥꯎ ꯁꯣꯔꯣꯛ ꯑꯗꯨꯗ ꯁꯣꯔꯣ ꯁꯣꯔꯣ ꯆꯤꯡꯕ ꯍꯧꯔꯛꯂꯤ꯫ ꯑꯗꯨꯝꯅ ꯆꯤꯡꯕꯗꯨꯗ ꯊꯦꯝꯕꯨꯡꯗꯣ ꯅꯥꯃꯟꯈ꯭ꯔꯗꯨꯅ ꯀꯟꯅ ꯀꯟꯅ ꯂꯥꯎꯔꯤ꯫ ꯑꯁꯨꯝꯅ ꯊꯦꯝꯕꯨꯡꯅ ꯀꯟꯅ ꯂꯥꯎꯔꯝꯂꯒ ꯃꯍꯥꯛꯀꯤ ꯃꯈꯣꯡꯕꯨ ꯐꯥꯔꯤꯕ ꯃꯈꯨꯠ ꯑꯗꯣ ꯃꯍꯥꯛꯅ ꯑꯃꯨꯛꯇꯪ ꯐ꯭ꯔꯪ ꯆꯣꯡꯊꯣꯛꯂꯝꯂꯒ ꯃꯌꯨꯝ ꯌꯧꯅ ꯆꯦꯜꯂꯛꯅꯕꯒꯤꯗꯃꯛ ꯂꯥꯝ ꯂꯥꯝꯗꯨꯅ ꯍꯧꯒꯠꯄ ꯉꯝꯕꯣꯏ ꯉꯝꯗꯕꯣꯏ ꯁꯟ ꯁꯥꯒꯨꯝ ꯀꯔꯤꯒꯨꯝ ꯆꯦꯜꯂꯛꯂꯤ꯫ ꯑꯁꯨꯝꯅ ꯊꯦꯝꯕꯨꯡꯗꯣ ꯐꯅ ꯌꯥꯝ ꯁꯥꯡꯅ ꯆꯠꯂꯕ ꯃꯇꯨꯡ ꯃꯈꯣꯏꯒꯤ ꯌꯨꯝ ꯌꯧꯒꯗꯕ ꯈꯔ ꯈꯛꯇꯃꯛ ꯉꯥꯏꯔꯕ ꯃꯇꯝꯗ ꯊꯦꯝꯕꯨꯡꯆꯥꯅ ꯀꯟꯅ ꯀꯟꯅ ꯂꯥꯎꯕꯒꯤ ꯈꯣꯟꯖꯦꯜ ꯑꯗꯨꯅ ꯃꯈꯣꯏꯒꯤ ꯏꯃꯨꯡꯒꯤ ꯃꯤꯁꯤꯡꯁꯨ ꯇꯥꯔꯗꯨꯅ, "ꯀꯩꯗꯧꯅꯕ ꯌꯥꯎꯔꯕꯖꯥꯠꯅꯣ ꯅꯣꯡ ꯃꯔꯛ ꯑꯁꯤꯗ? ꯉꯁꯥꯏ ꯃꯈꯩꯗꯤ ꯍꯜꯂꯛꯇ꯭ꯔꯒ ꯍꯧꯖꯤꯛ ꯂꯥꯎ ꯈꯣꯡꯗꯨꯅ ꯍꯜꯂꯛꯂꯤꯕꯁꯤꯕꯨ ꯀꯩꯗꯧꯔꯕꯖꯥꯠꯅꯣ?" ꯍꯥꯏꯗꯨꯅ ꯆꯦꯟꯊꯣꯔꯛꯏ꯫ ꯃꯇꯝ ꯑꯗꯨꯗ ꯊꯦꯝꯕꯨꯡꯆꯥꯗꯣ ꯀꯟꯅ ꯀꯟꯅ ꯂꯥꯎꯔꯒ ꯁꯣꯔꯣꯛꯂꯣꯝꯗ ꯆꯦꯜꯂꯛꯂꯤꯕꯗꯣ ꯃꯍꯥꯛꯀꯤ ꯏꯃꯨꯡ ꯃꯅꯨꯡꯅꯁꯨ ꯎꯔꯤ꯫ ꯑꯗꯨꯕꯨ ꯊꯦꯝꯕꯨꯡꯆꯥꯒꯤ ꯃꯇꯨꯡꯂꯣꯝꯗꯗꯤ ꯀꯅꯥꯁꯨ ꯏꯟꯅꯔꯛꯇꯦ꯫ ꯀꯅꯥꯁꯨ ꯇꯥꯟꯅꯔꯛꯄꯗꯤ ꯎꯗꯦ꯫ ꯃꯇꯝ ꯑꯗꯨꯗ ꯊꯦꯝꯕꯨꯡꯆꯥꯒꯤ ꯃꯤꯑꯣꯏꯁꯤꯡꯅ, "ꯍꯥꯏ, ꯀꯩꯗꯧꯔꯕꯒꯦ ꯅꯪꯅ ꯑꯗꯨꯌꯥꯝꯅ ꯂꯥꯎꯔꯒ ꯆꯦꯜꯂꯛꯂꯤꯕꯗꯨꯕꯣ? ꯀꯔꯤ ꯇꯧꯔꯕꯒꯦ?" ꯍꯥꯏꯗꯨꯅ ꯍꯪꯂꯛꯄꯗ ꯊꯦꯝꯕꯨꯡꯆꯥꯅ, "ꯑꯩ, ꯑꯩꯒꯤ ꯇꯨꯡꯗ ꯚꯨꯠ ꯇꯥꯟꯅꯔꯛꯂꯤꯕꯁꯤ ꯅꯈꯣꯏ ꯎꯗꯕ꯭ꯔꯣ?" ꯍꯥꯏꯗꯨꯅ ꯂꯥꯎꯅꯔꯤ꯫ ꯑꯁꯨꯝꯅ ꯂꯥꯎ ꯂꯥꯎꯗꯨꯅ ꯆꯦꯜꯂꯛꯄ ꯑꯗꯨꯗ ꯊꯦꯝꯕꯨꯡꯒꯤ ꯏꯃꯨꯡꯒꯤ ꯃꯤꯁꯤꯡꯅꯁꯨ ꯆꯪꯁꯤꯜꯂꯛꯇꯨꯅ, "ꯑꯩꯈꯣꯏꯅ ꯎꯕꯗꯗꯤ ꯅꯇꯣꯝꯇ ꯆꯦꯜꯂꯛꯏ, ꯀꯗꯥꯏꯗꯒꯤ ꯚꯨꯠꯅꯣ ꯅꯪꯅ ꯍꯥꯏꯔꯤꯕꯗꯨꯕꯣ?" ꯍꯥꯏꯗꯨꯅ ꯍꯪꯉꯤ꯫ ꯊꯦꯝꯕꯨꯡꯆꯥꯅꯁꯨ ꯇꯨꯡ ꯂꯩꯊꯣꯛꯇꯨꯅ ꯌꯦꯡꯂꯛꯄꯗꯗꯤ ꯀꯅꯥ ꯑꯃꯠꯇ ꯇꯥꯟꯅꯔꯛꯂꯝꯗ꯭ꯔꯤ꯫ ꯃꯇꯝ ꯑꯗꯨꯗ ꯊꯦꯝꯕꯨꯡꯆꯥꯒꯤ ꯂꯩꯔꯤꯕ ꯏꯃꯨꯡ ꯃꯅꯨꯡꯁꯤꯡ ꯑꯗꯨꯅ, "ꯑꯍꯜ ꯑꯗꯨꯛ ꯌꯥꯝꯅ ꯑꯣꯏꯔꯒ ꯑꯗꯨꯛ ꯌꯥꯝꯅ ꯅꯤꯁꯥꯗ ꯉꯥꯎꯔꯤꯕꯗꯨꯕꯨ ꯀꯔꯤꯒꯤꯅꯣ? ꯊꯦꯡꯅ ꯃꯝꯅ ꯍꯜꯂꯛꯀꯅꯨ ꯍꯥꯏꯕꯁꯤ ꯀꯌꯥꯔꯛ ꯍꯟꯅ ꯍꯥꯏꯈꯣ ꯍꯥꯏꯕꯅꯣ?" ꯍꯥꯏꯗꯨꯅ ꯆꯩꯔꯤ꯫ ꯑꯃꯝ ꯑꯊꯦꯡꯗ ꯍꯜꯂꯛꯂꯕꯅꯤꯅ ꯊꯣꯛꯍꯟꯅꯤꯡꯗꯕ, ꯎꯍꯟꯅꯤꯡꯗꯕ, ꯊꯦꯡꯅꯍꯟꯅꯤꯡꯗꯕ ꯀꯌꯥ ꯊꯦꯡꯅꯕ ꯇꯥꯕꯅꯤ ꯍꯥꯏꯗꯨꯅ ꯆꯩꯔꯤ꯫ ꯃꯇꯝ ꯑꯗꯨꯗ ꯊꯦꯝꯕꯨꯡꯆꯥꯅ, "ꯑꯩ ꯃꯇꯨꯡ ꯃꯅꯥꯎ ꯑꯃꯨꯛ ꯍꯟꯅ ꯀꯔꯤꯃꯠꯇ ꯆꯠꯊꯣꯛꯂꯔꯣꯏ" ꯍꯥꯏꯗꯨꯅ ꯃꯥꯒꯤ ꯏꯃꯨꯡ ꯃꯅꯨꯡꯒꯤ ꯃꯤꯑꯣꯏꯁꯤꯡꯗ ꯍꯥꯏꯔꯤ꯫ ꯃꯁꯤꯒꯤ ꯃꯇꯨꯡ ꯊꯦꯝꯕꯨꯡꯆꯥꯗꯣ ꯃꯌꯥꯝꯒ ꯋꯥꯔꯤ ꯁꯥꯟꯅꯔꯒ ꯏꯃꯨꯡꯗ ꯑꯗꯨꯃꯛ ꯆꯪꯈ꯭ꯔꯦ꯫ ꯃꯁꯤꯒꯤ ꯃꯇꯨꯡ ꯊꯦꯝꯕꯨꯡꯆꯥꯗꯣ ꯃꯌꯥꯝꯅ ꯍꯧ ꯍꯧ ꯇꯧꯗꯨꯅ ꯄꯣꯊꯥꯍꯟꯈ꯭ꯔꯦ꯫ ꯅꯥꯀꯜ ꯑꯃꯗꯅ ꯀꯝꯗꯧꯔꯤ? ꯇꯥꯝꯅꯥꯗꯣ ꯉꯁꯥꯏ ꯊꯦꯝꯕꯨꯡꯆꯥꯕꯨ ꯀꯣꯏꯆꯤꯡ ꯆꯤꯡꯂꯕ ꯃꯇꯨꯡ ꯃꯍꯥꯛꯇꯤ ꯁꯣꯔꯣꯛꯀꯤ ꯅꯥꯀꯜ ꯑꯃꯗ ꯃꯌꯥꯝꯅ ꯇꯧꯔꯤꯕꯁꯤꯡ, ꯍꯥꯏꯕꯗꯤ ꯊꯦꯝꯕꯨꯡꯆꯥ ꯑꯃꯗꯤ ꯊꯦꯝꯕꯨꯡꯆꯥꯒꯤ ꯃꯤꯑꯣꯏꯁꯤꯡꯅ ꯋꯥꯔꯤ ꯋꯥꯇꯥꯏ ꯁꯥꯟꯅꯔꯒ ꯉꯥꯡ ꯉꯥꯡꯗꯨꯅ ꯆꯠꯈ꯭ꯔꯤꯕꯗꯣ ꯌꯦꯡꯂꯒ ꯂꯩꯍꯧꯔꯤꯕꯅꯤ꯫ ꯑꯁꯨꯝꯅ ꯊꯦꯝꯕꯨꯡꯆꯥ ꯑꯃꯗꯤ ꯃꯈꯣꯏꯒꯤ ꯏꯃꯨꯡ ꯃꯅꯨꯡꯁꯤꯡ ꯆꯠꯈ꯭ꯔꯕ ꯃꯇꯨꯡ, ꯇꯥꯝꯅꯥꯗꯣ ꯇꯞꯅ ꯊꯣꯔꯛꯂꯦ꯫ ꯑꯗꯨꯗꯨꯒ ꯃꯈꯣꯏꯒꯤ ꯂꯩꯀꯥꯏꯗ ꯀꯔꯤ ꯀꯔꯤ ꯂꯩꯕꯒꯦ ꯍꯥꯏꯕꯗꯣ ꯀꯣꯏꯆꯠ ꯆꯠꯇꯨꯅ ꯌꯦꯡꯕ ꯍꯧꯔꯛꯂꯤ꯫ ꯑꯁꯨꯝꯅ ꯇꯥꯝꯅꯥꯅ ꯂꯩꯀꯥꯏ ꯑꯗꯨꯗ ꯀꯣꯏꯆꯠ ꯆꯠꯇꯨꯅ ꯁꯨꯝ ꯀꯩꯗꯧꯁꯤꯒꯦ, ꯀꯔꯤ ꯇꯧꯁꯤꯒꯦ ꯍꯥꯏꯗꯨꯅ ꯁꯨꯝ ꯂꯥꯛꯄꯗ, ꯃꯈꯣꯏꯒꯤ ꯂꯩꯀꯥꯏ ꯑꯗꯨꯗ ꯂꯩꯕ ꯌꯨꯝ ꯑꯃꯒꯤ ꯈꯔ ꯑꯍꯜ ꯑꯣꯏꯔꯕ, ꯃꯉꯝ ꯁꯥꯟꯗ꯭ꯔꯕ, ꯃꯄꯥꯡꯒꯜ ꯌꯥꯎꯗ꯭ꯔꯕ ꯍꯨꯏ ꯑꯃ ꯀꯨꯟꯗꯨꯅ ꯂꯩꯔꯤꯕꯗꯣ ꯇꯥꯝꯅꯥꯅ ꯎꯕꯗꯒꯤ ꯃꯗꯨꯒꯤ ꯃꯅꯥꯛꯇ ꯄꯔꯞ ꯄꯔꯞ ꯆꯪꯁꯤꯜꯂꯛꯏ꯫ ꯇꯝꯅꯥꯕꯨ ꯍꯦꯛ ꯎꯕꯗ ꯍꯨꯏ ꯑꯗꯣ ꯀꯤꯔꯗꯨꯅ ꯀꯟꯅ ꯀꯟꯅ ꯂꯥꯛꯅ ꯂꯥꯛꯅ ꯈꯣꯡꯕ ꯍꯧꯔꯛꯂꯤ꯫ ꯇꯝꯅꯥꯅ ꯍꯨꯏ ꯑꯗꯣ ꯆꯤꯛꯈꯥꯏꯗꯨꯅ ꯁꯦꯠꯇꯠꯇꯨꯅ ꯆꯥꯔꯒꯦ ꯃꯇꯥꯎꯒꯨꯝ ꯄꯔꯞ ꯄꯔꯞ ꯆꯦꯟꯁꯤꯜꯂꯛꯇꯨꯅ ꯍꯨꯏ ꯑꯗꯨꯗ ꯅꯝꯁꯤꯟꯗꯨꯅ ꯍꯨꯏ ꯑꯗꯨꯕꯨ ꯆꯤꯛꯀꯦ ꯍꯥꯏꯗꯨꯅ ꯇꯧꯔꯛꯄꯗ ꯍꯨꯏ ꯑꯗꯨꯁꯨ ꯆꯩꯅꯥꯈꯣꯜ ꯑꯗꯨꯅ ꯂꯥꯎꯕ ꯈꯣꯡꯕ ꯀꯌꯥ ꯑꯃ ꯇꯧꯔꯛꯂꯤ꯫ ꯑꯗꯨꯝꯅ ꯇꯧꯔꯛꯄ ꯑꯗꯨꯗ ꯏꯃꯨꯡꯗ ꯇꯨꯝꯂꯒ ꯂꯩꯔꯤꯕꯁꯤꯡ ꯑꯗꯨꯅ ꯍꯨꯏꯒꯤ ꯈꯨꯈꯣꯡ ꯑꯗꯨꯗ "ꯀꯩꯗꯧꯔꯕꯖꯥꯠꯅꯣ ꯍꯨꯏ ꯑꯁꯤꯕꯨ?" ꯍꯥꯏꯗꯨꯅ ꯏꯃꯨꯡꯗꯒꯤ ꯃꯤꯁꯤꯡ ꯆꯦꯟꯊꯣꯔꯛꯄꯗ ꯇꯝꯅꯥꯗꯣ ꯃꯥꯡꯒꯣꯜꯗꯒꯤ ꯁꯨꯃꯥꯡꯗ ꯐꯟ ꯆꯣꯡꯊꯔꯒ ꯕꯨꯗ꯭ꯔꯨꯡ ꯕꯨꯗ꯭ꯔꯨꯡ ꯊꯣꯡꯒꯥꯜꯂꯣꯝꯗ ꯆꯦꯟꯊꯣꯛꯈ꯭ꯔꯦ꯫ ꯃꯗꯨ ꯎꯕꯗ ꯊꯣꯔꯛꯂꯤꯕ ꯃꯤꯑꯣꯏꯁꯤꯡ ꯑꯗꯨꯅ, "ꯍꯦ, ꯀꯅꯥꯅꯣ ꯑꯁꯤꯗꯤ? ꯍꯨꯏ ꯍꯨꯔꯥꯟꯒꯦ ꯇꯧꯕꯖꯥꯠꯅꯤꯅꯦ, ꯇꯥꯟꯅꯧ!" ꯍꯥꯏꯗꯨꯅ ꯃꯈꯣꯏꯁꯨ ꯇꯥꯟꯅꯔꯛꯏ꯫ ꯃꯇꯝ ꯑꯗꯨꯗ ꯃꯈꯣꯏꯅ ꯑꯉꯛꯄ ꯑꯃ ꯎꯔꯤ꯫ ꯃꯈꯣꯏꯒꯤ ꯃꯃꯥꯡꯗ ꯆꯦꯜꯂꯤꯕ ꯅꯨꯄꯤꯒꯤ ꯃꯑꯣꯡ ꯃꯥꯟꯕ ꯁꯛꯇꯝ ꯑꯗꯣ ꯃꯈꯣꯏꯒꯤ ꯍꯤꯡꯈꯣꯜ ꯑꯗꯨꯗ ꯋꯥꯡꯅ ꯋꯥꯡꯅ ꯆꯣꯡꯈꯠꯂꯒ ꯑꯗꯨꯛ ꯋꯥꯡꯈ꯭ꯔꯕ ꯁꯝꯕꯜꯂꯩ ꯑꯗꯣ ꯀꯥꯜꯂꯒ ꯆꯦꯟꯈ꯭ꯔꯦ꯫ ꯑꯗꯨ ꯎꯔꯨꯕꯗꯒꯤꯗꯤ ꯇꯝꯅꯥꯒꯤ ꯃꯇꯨꯡꯗ ꯇꯥꯟꯅꯔꯛꯂꯤꯕꯁꯤꯡ ꯑꯗꯣ, "ꯑꯦ, ꯀꯩꯅꯣ ꯑꯁꯤꯗꯤ ꯃꯑꯣꯡ ꯑꯃꯅꯤꯅꯦ" ꯍꯥꯏꯗꯨꯅ ꯃꯅꯤꯡ ꯍꯟꯗꯨꯅ ꯃꯌꯨꯝꯂꯣꯝꯗ ꯍꯟꯖꯤꯟꯅꯈ꯭ꯔꯦ꯫ ꯃꯁꯤꯒꯤ ꯃꯇꯨꯡ ꯃꯈꯣꯏꯅ ꯍꯟꯖꯤꯜꯂꯛꯄꯗꯗꯤ ꯃꯥꯡꯒꯣꯜ ꯀꯥꯆꯤꯟꯗ ꯀꯨꯜꯂꯒ ꯂꯩꯍꯧꯕ ꯃꯈꯣꯏꯒꯤ ꯍꯨꯏ ꯑꯗꯣ ꯃꯁꯥ ꯁꯣꯛꯂꯒ ꯂꯩꯔꯝꯂꯦ꯫ ꯃꯁꯥꯗ ꯏꯍꯤꯡ ꯅꯥꯍꯤꯡ ꯈꯔꯁꯨ ꯊꯣꯛꯑꯝꯂꯦ꯫ ꯃꯈꯧꯔꯤ ꯑꯗꯨꯋꯥꯏꯗ ꯁꯦꯠꯇꯠꯂꯒ ꯆꯤꯡꯊꯠꯂꯒ ꯎꯟꯖꯥ ꯑꯗꯣ ꯈꯣꯛꯈꯤꯕꯒꯤ ꯃꯑꯣꯡꯗ ꯍꯣꯕꯥꯠꯂꯒ ꯉꯥꯡꯁꯪ ꯉꯥꯡꯅ ꯏ ꯈꯔ ꯊꯣꯛꯂꯒ ꯂꯩꯔꯝꯂꯦ꯫ ꯃꯗꯨ ꯎꯔꯕꯗ ꯃꯈꯣꯏ ꯃꯌꯥꯝꯗꯣ, "ꯀꯔꯤꯅꯣ ꯍꯧꯖꯤꯛꯀꯤꯗꯨꯗꯤ? ꯀꯔꯤꯅꯣ, ꯍꯤꯡꯆꯥꯕꯤꯔꯥ ꯅꯠꯇ꯭ꯔꯒꯅ ꯂꯩꯀꯥꯏ ꯑꯁꯤꯗ ꯂꯩꯕ ꯀꯔꯤ ꯑꯣꯏꯔꯕꯖꯥꯠꯅꯣ?" ꯍꯥꯏꯗꯨꯅ ꯃꯈꯣꯏꯗꯣ ꯌꯥꯝꯅ ꯀꯤꯅ ꯂꯩꯔꯤ꯫ ꯍꯨꯏ ꯑꯗꯣ ꯃꯄꯥꯟꯗ ꯊꯝꯂꯕꯗꯤ ꯆꯤꯛꯊꯠꯇꯨꯅ ꯍꯥꯠꯇꯣꯛꯄꯤꯈꯤꯕ ꯇꯥꯔꯦ ꯍꯥꯏꯗꯨꯅ ꯏꯃꯨꯡꯗ ꯑꯣꯏꯅ ꯍꯨꯏ ꯑꯗꯣ ꯄꯨꯁꯤꯟꯈ꯭ꯔꯦ꯫ ꯃꯗꯨꯒꯤ ꯃꯇꯨꯡ ꯃꯈꯣꯏꯅ ꯎꯈꯤꯕꯁꯤꯡ ꯑꯗꯨꯒꯤ ꯃꯇꯥꯡꯗ ꯋꯥꯔꯤ ꯁꯥꯅꯔꯤ꯫ ꯁꯣꯝꯗꯅ ꯇꯝꯅꯥꯗꯣ ꯆꯣꯡ ꯆꯣꯡꯗꯨꯅ ꯆꯦꯜꯂꯛꯂꯕ ꯃꯇꯨꯡꯗ ꯍꯧꯖꯤꯛꯇꯤ ꯃꯈꯣꯏꯒꯤ ꯌꯨꯝꯗ ꯆꯣꯡꯁꯤꯜꯂꯛꯏ꯫ ꯃꯆꯤꯟꯕꯥꯟ ꯑꯗꯣ ꯍꯨꯏꯒꯤ ꯃꯇꯨ ꯃꯌꯥꯝ ꯑꯃ ꯄꯛꯂꯤꯕꯅꯤ, ꯑꯗꯨꯒ ꯃꯌꯥꯁꯨ ꯌꯥꯝꯅ ꯀꯟꯅ ꯂꯦꯛ ꯂꯦꯛꯇꯨꯅ ꯍꯨꯏꯒꯤ ꯏ ꯈꯔ ꯄꯛꯈꯤꯕꯗꯣ ꯌꯥꯝꯅ ꯍꯥꯎꯅ ꯂꯦꯛꯇꯨꯅ ꯃꯥꯒꯤ ꯏꯃꯨꯡꯗ ꯆꯪꯉꯛꯂꯦ꯫ ꯃꯁꯤꯒꯤ ꯃꯇꯨꯡ ꯃꯍꯥꯛ ꯄꯨꯡꯆꯣꯠ ꯆꯣꯠꯄ ꯃꯈꯩ ꯐꯩꯖꯨꯞ ꯆꯤꯡꯈꯠꯇꯨꯅ ꯇꯨꯃꯤꯟꯅ ꯇꯨꯝꯈ꯭ꯔꯦ꯫ ꯑꯁꯨꯝꯅ ꯃꯇꯝ ꯑꯗꯨ ꯍꯧꯈ꯭ꯔꯕꯗ ꯃꯊꯪꯒꯤ ꯅꯣꯡꯉꯥꯜꯂꯛꯂꯦ꯫ ꯃꯊꯪꯒꯤ ꯅꯣꯡꯉꯥꯜꯂꯛꯄꯗ ꯂꯩꯀꯥꯏ ꯑꯗꯨꯗ ꯂꯩꯔꯤꯕ ꯃꯤꯁꯤꯡꯅ ꯉꯔꯥꯡ ꯁꯥꯅꯤ ꯃꯤꯅꯤ ꯈꯪꯗꯕ ꯃꯤꯑꯣꯏ ꯑꯃ ꯂꯥꯛꯂꯝꯂꯒ ꯍꯨꯏꯕꯨ ꯍꯥꯠꯀꯦ ꯇꯧꯔꯝꯕ, ꯍꯨꯏꯕꯨ ꯁꯦꯒꯥꯏꯗꯨꯅ ꯆꯥꯒꯦ ꯇꯧꯔꯝꯕ, ꯑꯗꯨꯒ ꯁꯝꯕꯜ ꯆꯣꯡꯂꯒ ꯆꯦꯟꯈꯤꯕꯒꯤ ꯋꯥꯔꯤꯅ ꯂꯩꯀꯥꯏ ꯑꯗꯣ ꯁꯥꯠꯈ꯭ꯔꯦ꯫ ꯃꯗꯨ ꯃꯌꯥꯝꯗꯣ ꯇꯥꯔꯨꯕꯗ ꯀꯦꯇꯨꯀꯤꯅ ꯃꯇꯣꯝꯇ ꯈꯜꯂꯤ, "ꯀꯔꯤ? ꯀꯔꯤ ꯍꯥꯏꯕ? ꯍꯨꯏꯕꯨ ꯁꯦꯒꯥꯏꯗꯨꯅ ꯆꯥꯒꯦ ꯇꯧꯔꯝꯃꯦ ꯍꯥꯏꯕ? ꯀꯅꯥꯃꯛꯅ ꯑꯣꯏꯔꯤꯕꯖꯥꯠꯅꯣ? ꯇꯝꯅꯥꯅ ꯁꯣꯏꯗꯅꯃꯛꯀꯤ ꯑꯣꯏꯔꯝꯒꯅꯤ꯫ ꯑꯩꯒꯤ ꯏꯐꯝꯗ ꯂꯥꯛꯇꯨꯅ ꯍꯥꯏꯔꯝꯕ ꯂꯥꯏꯃꯨ ꯑꯗꯨꯅ ꯑꯩꯉꯣꯟꯗ ꯍꯥꯏꯔꯝꯈꯤꯕꯗꯨ, ꯀꯦꯇꯨꯀꯤ ꯑꯩꯕꯨ ꯁꯤꯡꯅꯗꯨꯅ ꯇꯝꯅꯥ ꯍꯥꯏꯔꯤꯕ ꯅꯨꯄꯤ ꯑꯁꯤꯕꯨ ꯃꯍꯥꯛꯅ ꯁꯥꯟꯅꯗꯨꯅ ꯃꯅꯤꯡ ꯇꯝꯅ ꯁꯤꯖꯤꯟꯅꯒꯗꯧꯔꯤ꯫ ꯐꯩ, ꯃꯗꯨꯕꯨ ꯀꯟꯗꯕ ꯌꯥꯗꯦ꯫ ꯐꯔꯁꯨ ꯐꯠꯇ꯭ꯔꯕꯁꯨ ꯃꯍꯥꯛ ꯑꯩꯒꯤ ꯏꯆꯥꯅꯨꯄꯥꯅ ꯄꯥꯝꯖꯔꯤꯕ ꯅꯨꯄꯤꯅꯤ꯫ ꯃꯍꯥꯛꯀꯤ ꯃꯤꯡꯆꯠ ꯊꯤꯕ ꯌꯥꯕ ꯊꯕꯛ ꯇꯧꯕ ꯌꯥꯕ ꯅꯠꯇꯦ꯫ ꯑꯗꯨꯒꯤꯁꯨ ꯃꯊꯛꯇ ꯁꯥꯍꯤꯡ ꯉꯥꯍꯤꯡ ꯆꯥꯕ ꯍꯧꯅꯈ꯭ꯔꯕꯗꯤ ꯀꯔꯝ ꯇꯧꯅꯤ? ꯍꯣꯔꯦꯟ ꯅꯨꯃꯤꯗꯥꯡꯗꯤ ꯇꯝꯅꯥꯒꯤ ꯃꯌꯨꯝꯗ ꯆꯠꯂꯒ ꯀꯔꯤ ꯇꯧꯔꯤꯕꯅꯣ ꯍꯥꯏꯕꯗꯣ ꯌꯦꯡꯊꯣꯛꯇꯕ ꯌꯥꯔꯔꯣꯏ꯫" ꯑꯁꯨꯝꯅ ꯈꯜꯂꯒ ꯀꯦꯇꯨꯀꯤꯗꯣ ꯅꯣꯡꯌꯥꯏꯒꯤ ꯃꯅꯥꯛꯇ ꯁꯦꯕꯥ ꯇꯧꯗꯨꯅ ꯂꯩꯔꯤꯉꯩ ꯚꯨꯄꯦꯟ ꯄꯔꯞ ꯄꯔꯞ ꯆꯪꯁꯤꯜꯂꯛꯂꯒ, "ꯍꯥꯏ, ꯇꯥꯔꯤꯕ ꯄꯥꯎ ꯑꯁꯤ ꯀꯔꯤꯅꯣ? ꯍꯥ?" "ꯀꯩꯗꯧꯔꯒꯦ?" "ꯍꯥꯏ, ꯀꯩꯗꯧꯔꯒꯦ ꯍꯥꯏꯕꯕꯨ ꯀꯔꯤꯅꯣ? ꯅꯪꯅ ꯃꯤꯒꯤ ꯃꯆꯥ ꯑꯗꯨꯗ ꯀꯔꯤ ꯀꯔꯤ ꯇꯧꯁꯤꯜꯂꯨꯔꯒꯦ ꯍꯥꯏꯕꯅꯤ? ꯉꯁꯤ ꯇꯥꯔꯤꯕ ꯄꯥꯎ ꯑꯁꯤ ꯅꯪꯅ ꯇꯝꯅꯥ ꯍꯥꯏꯔꯤꯕ ꯅꯨꯄꯤ ꯃꯆꯥ ꯑꯗꯨꯗ ꯀꯔꯤꯒꯨꯝꯕ ꯈꯔ ꯇꯧꯁꯤꯜꯂꯨꯕꯗꯒꯤ ꯅꯨꯄꯤ ꯃꯆꯥ ꯑꯗꯨꯅ ꯑꯍꯤꯡꯗ ꯇꯧꯔꯨꯕ ꯁꯣꯏꯗꯅ ꯑꯣꯏꯔꯝꯒꯅꯤ꯫ ꯑꯩ ꯍꯣꯔꯦꯟ ꯇꯝꯅꯥꯒꯤ ꯌꯨꯝꯒꯤ ꯊꯣꯡꯒꯥꯜꯗ ꯃꯥꯕꯨ ꯉꯥꯏꯗꯨꯅ ꯂꯩꯒꯅꯤ꯫ ꯑꯗꯨꯒ ꯀꯔꯤꯒꯨꯝꯕ ꯇꯝꯅꯥꯅ ꯍꯥꯏꯔꯤꯕ ꯊꯕꯛꯁꯤꯡ ꯑꯁꯦ ꯇꯧꯕ ꯑꯣꯏꯔꯝꯂꯕꯗꯤ ꯅꯍꯥꯛꯅ ꯇꯧꯍꯜꯂꯤꯕꯅꯤ ꯍꯥꯏꯕꯁꯦ ꯏꯂꯥꯏ ꯂꯥꯏꯅ ꯈꯪꯒꯗꯧꯔꯤꯕꯅꯤ꯫ ꯑꯗꯨꯒꯨꯝꯕ ꯇꯧꯔꯝꯂꯕꯗꯤ ꯅꯪꯁꯨ ꯑꯐꯕ ꯑꯣꯏꯔꯣꯏ꯫" "ꯑꯁ, ꯑꯗꯨꯃꯥꯏꯅ ꯁꯥꯎꯒꯠꯂꯒ ꯀꯔꯤ ꯀꯥꯟꯅꯗꯧꯔꯤꯒꯦ? ꯑꯩꯅ ꯅꯠꯇꯦ ꯍꯥꯏꯔꯦꯗꯅ꯫ ꯑꯩꯁꯦ ꯍꯣꯔꯦꯟ ꯅꯨꯃꯤꯗꯥꯡꯗꯤ ꯃꯈꯣꯏꯒꯤ ꯌꯨꯝꯗ ꯆꯠꯂꯒꯅꯦ, ꯇꯝꯅꯥꯗꯣ ꯀꯔꯤꯅꯣ ꯃꯥꯅ ꯇꯧꯔꯤꯕꯗꯣ ꯍꯥꯏꯕꯗꯣ ꯑꯃꯨꯛꯇ ꯌꯦꯡꯂꯨꯒꯦ ꯈꯜꯂꯤꯕꯅꯤ꯫ ꯏꯕꯥꯅꯤ ꯆꯠꯂꯒ ꯌꯦꯡꯅꯕꯁꯨ ꯀꯔꯤꯁꯨ ꯀꯥꯏꯗꯦ꯫" "ꯑꯣ, ꯑꯗꯨꯗꯤ ꯇꯧꯔꯤꯕ ꯈꯨꯗꯤꯡꯃꯛꯁꯤ ꯅꯪꯅ ꯅꯠꯇ꯭ꯔꯦꯅ ꯍꯥꯏꯁꯤꯅꯗꯤ?" "ꯑꯁ, ꯑꯩꯅ ꯅꯞꯄ ꯅꯠꯇꯕꯒꯤ ꯋꯥ ꯅꯠꯇꯦ꯫ ꯇꯝꯅꯥ ꯑꯣꯏꯔꯝꯗꯗꯅ ꯑꯇꯣꯞꯄ ꯃꯤ ꯑꯣꯏꯔꯝꯂꯕꯗꯤ ꯀꯝꯗꯧꯕ?" "ꯃꯗꯨꯁꯨ ꯈꯟꯅꯅꯤꯡꯉꯥꯏꯅꯤ꯫ ꯐꯔꯦ, ꯍꯣꯔꯦꯟꯗꯤꯅꯦ, ꯑꯩ ꯆꯠꯇꯕ ꯁꯨꯡꯌꯥ ꯌꯥꯗꯕꯅꯤ꯫ ꯑꯗꯨꯒ ꯏꯆꯥꯅꯨꯄꯥꯁꯨ ꯃꯇꯣꯝꯇ ꯍꯨꯟꯗꯣꯛꯄ ꯅꯨꯡꯉꯥꯏꯇꯦ꯫ ꯑꯗꯨꯅ ꯏꯆꯥꯅꯨꯄꯥꯁꯦ ꯅꯪꯅ ꯁꯦꯟꯅꯍꯧꯔꯣ, ꯑꯗꯨꯒ ꯑꯩꯕꯨꯅ ꯇꯝꯅꯥꯗꯣ ꯀꯩꯗꯧꯕꯒꯦ ꯍꯥꯏꯕꯗꯣ ꯑꯩ ꯌꯦꯡꯂꯨꯔꯒꯦ꯫" ꯑꯗꯨꯝꯅ ꯚꯨꯄꯦꯟꯅ ꯍꯥꯏꯔꯛꯄꯗ ꯀꯦꯇꯨꯀꯤꯅꯁꯨ ꯋꯥꯈꯜ ꯉꯥꯏꯍꯥꯛ ꯈꯜꯂꯒ, "ꯍꯣꯏ, ꯍꯣꯏ, ꯅꯪꯅ ꯐꯅꯤ ꯍꯥꯏꯕꯗꯣ ꯑꯗꯨꯝ ꯇꯧꯔꯣ" ꯍꯥꯏꯗꯨꯅ ꯚꯨꯄꯦꯟꯅ ꯍꯥꯏꯔꯤꯕꯗꯨꯗ ꯌꯦꯠꯂꯨꯗ꯭ꯔꯦ꯫ ꯁꯣꯝꯗꯅ ꯀꯝꯗꯧꯔꯤ? ꯇꯝꯅꯥꯗꯣ ꯑꯌꯨꯛ ꯌꯥꯍꯧꯔꯛꯄꯗꯨꯗ ꯃꯁꯥꯗꯣ ꯆꯣꯠꯂꯤ ꯃꯥꯂꯤ ꯇꯧꯔꯤ꯫ ꯃꯁꯥꯗꯣ ꯆꯣꯠꯂꯤ ꯃꯥꯂꯤ ꯇꯧꯔꯝꯕꯗꯨꯗ ꯇꯝꯅꯥꯅ, "ꯀꯔꯤꯅꯣꯅꯦ ꯑꯩꯒꯤ ꯏꯁꯥꯁꯤꯕꯨ? ꯑꯍꯤꯡꯗ ꯃꯄꯥꯟ ꯊꯣꯛꯆꯤꯜꯂꯕ꯭ꯔꯅꯦ ꯇꯧꯏꯁꯤꯕꯣ? ꯍꯩꯃꯥ, ꯀꯩꯅꯣ ꯁꯤꯗꯤ?" ꯑꯁꯨꯝꯅ ꯃꯆꯤꯟ ꯃꯔꯩꯗꯒ ꯄꯛꯂꯤꯕ ꯃꯇꯨꯁꯤꯡ ꯑꯗꯨꯅ ꯀꯔꯤꯅꯣ ꯍꯥꯏꯗꯨꯅ ꯃꯈꯨꯠꯅ ꯀꯟꯊꯣꯛꯇꯨꯅ ꯌꯦꯡꯉꯤ꯫ ꯃꯌꯥ ꯑꯗꯨꯁꯨ ꯅꯥꯔꯤ ꯁꯥꯔꯤ ꯇꯧꯔꯤ꯫ ꯑꯩꯕꯨ ꯀꯩꯗꯧꯔꯕꯖꯥꯠꯅꯣ ꯍꯥꯏꯗꯨꯅ ꯃꯁꯥꯗꯣ ꯎꯔꯨ ꯎꯔꯨ ꯂꯩꯗꯨꯅ ꯄꯪꯌꯦꯡꯗ ꯌꯦꯡꯖꯔꯤ꯫ ꯃꯍꯥꯛꯀꯤ ꯁꯛꯌꯦꯡ ꯃꯤꯠꯌꯦꯡ ꯃꯤꯡꯁꯦꯜ ꯑꯗꯨꯁꯨ ꯂꯧꯊꯣꯛꯇꯨꯅ ꯃꯥꯒꯤ ꯃꯁꯥꯁꯦ ꯀꯔꯤ ꯇꯧꯔꯕꯅꯣ, ꯃꯥꯒꯤ ꯃꯌꯥꯁꯤꯅ ꯀꯔꯤ ꯇꯧꯔꯕꯅꯣ ꯍꯥꯏꯗꯨꯅ ꯌꯦꯡꯂꯤ꯫ ꯑꯗꯨꯒ ꯌꯥꯝꯅ ꯍꯩꯅꯗꯕ ꯃꯅꯝ ꯑꯃꯁꯨ ꯃꯍꯥꯛꯅ ꯅꯝꯂꯤ꯫ ꯃꯇꯝ ꯑꯗꯨꯗ ꯇꯝꯅꯥꯗꯣ ꯃꯁꯥꯗꯣ ꯀꯔꯤꯅꯣꯝꯗꯤ ꯇꯧꯔꯦ ꯍꯥꯏꯕ ꯈꯪꯖꯕꯗꯒꯤ ꯑꯀꯣꯏꯕꯗꯨꯗ ꯃꯍꯥꯛꯅ ꯇꯧꯈ꯭ꯔꯤꯕꯗꯨ ꯀꯔꯤ ꯀꯔꯤꯅꯣ ꯍꯥꯏꯕꯗꯣ ꯈꯪꯗꯣꯛꯅꯅꯕꯒꯤꯗꯃꯛꯇ ꯀꯣꯏꯂꯩ ꯂꯩꯗꯨꯅ ꯌꯦꯡꯂꯤ꯫ ꯐꯃꯨꯡ ꯑꯗꯨꯁꯨ ꯉꯔꯥꯡ ꯃꯍꯥꯛꯅ ꯃꯆꯨꯝ ꯑꯣꯔꯣꯔꯣ ꯇꯥꯕ ꯃꯈꯩ ꯀꯥꯈꯠꯂꯒ ꯇꯨꯝꯈꯤꯕꯅ ꯄꯨꯡꯆꯣꯠ ꯆꯣꯠꯂꯒ ꯂꯩꯔꯝꯂꯤ꯫ ꯇꯝꯅꯥꯗꯣ ꯇꯧꯔꯤꯕꯁꯤꯕꯨ ꯀꯔꯤꯅꯣ ꯍꯥꯏꯕ ꯀꯔꯤ ꯑꯃꯠꯇ ꯒ꯭ꯌꯥꯟ ꯇꯥꯗꯕ ꯃꯈꯩ ꯆꯣꯠꯂꯤꯕꯁꯤꯡ ꯑꯗꯣ ꯐꯧꯗꯣꯛꯅꯕꯒꯤ ꯃꯄꯥꯜꯗ ꯑꯆꯣꯠꯄꯁꯤꯡ ꯑꯗꯨ ꯄꯨꯗꯨꯅ ꯊꯣꯔꯛꯂꯤ꯫ ꯃꯇꯝ ꯑꯗꯨꯗ ꯃꯈꯣꯏꯒꯤ ꯌꯨꯝ ꯑꯗꯨꯗ ꯀꯅꯥ ꯑꯃꯠꯇ ꯂꯩꯔꯝꯗꯦ꯫ ꯊꯕꯛ ꯏꯪꯈꯥꯡ ꯆꯠꯊꯣꯛꯈꯤꯕ ꯌꯥꯎ, ꯀꯔꯤ ꯀꯔꯤ ꯊꯕꯛ ꯆꯠꯊꯣꯛꯈꯤꯕ ꯌꯥꯎ, ꯀꯅꯥꯁꯨ ꯂꯩꯔꯝꯗꯦ꯫ ꯃꯇꯝ ꯑꯗꯨꯗ ꯇꯝꯅꯥꯅ, "ꯑꯩꯈꯣꯏꯒꯤ ꯏꯃꯨꯡꯁꯤꯕꯨ ꯃꯤ ꯑꯃꯠꯇ ꯂꯩꯔꯝꯗ꯭ꯔꯤꯕꯁꯤꯕꯨ ꯀꯩꯗꯧꯔꯕꯖꯥꯠꯅꯣ? ꯀꯗꯥꯏ ꯀꯗꯥꯏ ꯆꯠꯈ꯭ꯔꯕꯖꯥꯠꯅꯣ?" ꯑꯁꯨꯝꯅ ꯋꯥꯈꯜ ꯈꯜꯂꯒ ꯇꯝꯅꯥꯗꯣ ꯃꯍꯥꯛꯀꯤ ꯆꯣꯠꯂꯤꯕ ꯃꯐꯤ ꯃꯔꯣꯟꯁꯤꯡ ꯑꯗꯣ ꯂꯣꯏꯅꯃꯛ ꯐꯧꯗꯣꯛꯂꯤ꯫ ꯃꯗꯨꯒꯤ ꯃꯇꯨꯡ ꯃꯍꯥꯛꯁꯨ ꯃꯁꯥ ꯁꯦꯡꯗꯣꯛꯂꯕ ꯃꯇꯨꯡꯗ ꯐꯃꯨꯡꯗ ꯆꯪꯁꯤꯜꯂꯒ ꯑꯅꯧꯕ ꯐꯝ ꯊꯥꯔꯅꯕ ꯇꯧꯔꯤꯉꯩ, ꯃꯕꯨꯡ ꯑꯍꯟ ꯔꯕꯤꯗꯨ ꯆꯪꯁꯤꯜꯂꯛꯂꯒ, "ꯏꯕꯦꯝꯃ, ꯅꯠꯇꯦ, ꯅꯪꯕꯨ ꯍꯧꯒꯠꯂꯕ꯭ꯔꯣ? ꯉꯁꯤꯗꯤ ꯅꯪ ꯌꯥꯍꯧ ꯑꯣꯟꯊꯣꯛꯅ ꯊꯦꯡꯈ꯭ꯔꯦ꯫ ꯅꯁꯥ ꯉꯝꯗꯕ ꯃꯥꯟꯗꯨꯅ ꯑꯩꯈꯣꯏ ꯍꯧꯗꯣꯛꯄꯤꯗ꯭ꯔꯕꯅꯤ꯫ ꯀꯩꯗꯧꯔꯒꯦ ꯅꯪꯕꯨ? ꯐꯤ ꯃꯌꯥꯝ ꯑꯃ ꯐꯧꯔꯤꯕꯁꯤꯅ ꯀꯩꯗꯧꯔꯦ? ꯅꯣꯡꯒ ꯌꯨꯔꯕ ꯃꯁꯤꯕꯨ?" ꯑꯗꯨꯝꯅ ꯍꯥꯏꯔꯛꯄꯗ ꯇꯝꯅꯥꯅ, "ꯑꯩꯁꯨ ꯀꯔꯤꯃꯠꯇ ꯈꯪꯍꯧꯗ꯭ꯔꯦ ꯇꯥꯆꯧ꯫ ꯑꯩꯅ ꯍꯧꯒꯠꯂꯛꯄꯗ ꯆꯣꯠꯂꯤ ꯃꯥꯜꯂꯤ ꯇꯧꯏ ꯍꯥꯏꯗꯨꯅ ꯐꯧꯗꯣꯛꯂꯤꯕꯅꯤ꯫" ꯑꯗꯨꯝꯅ ꯍꯥꯏꯔꯛꯄꯗ ꯔꯕꯤꯅ, "ꯑꯣ, ꯐꯔꯦ ꯐꯔꯦ꯫ ꯆꯥꯛ ꯏꯁꯤꯡ ꯊꯣꯡꯅꯕ ꯇꯧꯔꯣ꯫ ꯉꯁꯤꯗꯤꯅꯦ, ꯊꯕꯛ ꯑꯃ ꯆꯠꯀꯗꯕ ꯂꯩ꯫" ꯑꯁꯨꯝꯅ ꯍꯥꯏꯔꯝꯂꯒ ꯔꯕꯤꯗꯣ ꯄꯔꯞ ꯄꯔꯞ ꯊꯣꯛꯈ꯭ꯔꯦ꯫ ꯃꯇꯝ ꯑꯗꯨꯗ ꯇꯝꯅꯥꯅ, "ꯀꯔꯤꯅꯣ ꯑꯩꯈꯣꯏꯒꯤ ꯇꯥꯆꯧꯁꯤꯕꯨ ꯉꯍꯥꯟ ꯃꯈꯩꯒ ꯏꯃꯥꯟ ꯃꯥꯟꯅꯗꯦꯗ?" ꯑꯁꯨꯝꯅ ꯈꯜꯂꯒ ꯃꯍꯥꯛꯁꯨ ꯆꯥꯛ ꯏꯁꯤꯡ ꯊꯣꯡꯅꯅꯕ ꯑꯗꯨꯝ ꯇꯧꯈ꯭ꯔꯦ꯫ ꯂꯩꯀꯥꯏ ꯑꯗꯨꯗ ꯉꯥꯡꯅ ꯁꯛꯅꯔꯤꯕꯁꯤꯡ ꯑꯗꯣ ꯇꯝꯅꯥꯒꯤ ꯃꯕꯨꯡ ꯇꯔꯨꯛꯃꯛ ꯇꯥꯔꯤꯕꯅꯤ꯫ ꯀꯅꯥ ꯑꯣꯏꯔꯕꯖꯥꯠꯅꯣ ꯍꯥꯏꯗꯨꯅ ꯃꯈꯣꯏꯁꯨ ꯆꯤꯡꯅꯔꯤꯕꯅꯤ꯫ ꯃꯔꯨ ꯑꯣꯏꯅ ꯃꯈꯣꯏꯒꯤ ꯃꯆꯟꯅꯨꯄꯤ ꯇꯝꯅꯥꯁꯦ ꯃꯉꯣꯟꯗ ꯇꯧꯔꯕ ꯖꯥꯠꯂꯥ? ꯍꯟꯗꯛ ꯃꯔꯛ ꯃꯁꯥ ꯃꯇꯣꯝꯇ ꯊꯣꯡ ꯍꯥꯡꯂꯒ ꯍꯦꯛ ꯍꯦꯛ ꯂꯩꯔꯝꯃꯤꯕꯁꯤ ꯀꯅꯥꯅ ꯇꯧꯔꯤꯕ ꯖꯥꯠꯅꯣ? ꯃꯈꯣꯏꯒꯤ ꯃꯆꯤꯟ ꯃꯅꯥꯎ ꯇꯔꯨꯛ ꯑꯁꯤꯗ ꯇꯧꯗ꯭ꯔꯕꯗꯤ ꯃꯆꯟꯅꯨꯄꯤ ꯑꯇꯣꯝꯕꯤ ꯇꯝꯅꯥꯅ ꯇꯧꯔꯤꯕ ꯖꯥꯠꯂꯥ? ꯀꯃꯥꯏꯅ ꯇꯧꯔꯤꯕ ꯖꯥꯠꯅꯣ ꯍꯥꯏꯗꯨꯅ ꯃꯈꯣꯏ ꯃꯆꯤꯟ ꯃꯅꯥꯎ ꯅꯨꯄꯥ ꯇꯔꯨꯛ ꯑꯗꯣ ꯋꯥ ꯈꯟꯅꯔꯤ꯫ ꯍꯣꯔꯦꯟ ꯑꯍꯤꯡꯗꯤ ꯇꯝꯅꯥꯅ ꯀꯔꯤ ꯀꯔꯝ ꯇꯧꯔꯛꯄꯒꯦ, ꯅꯠꯇ꯭ꯔꯒꯅ ꯊꯣꯡ ꯍꯥꯡꯂꯤꯕꯁꯤꯅ ꯀꯅꯥꯅꯣ ꯍꯥꯏꯕꯗꯣ ꯌꯦꯡꯊꯣꯛꯅꯅꯕꯒꯤꯗꯃꯛ ꯂꯨꯝꯂꯒ ꯂꯩꯔꯁꯤ ꯍꯥꯏꯅꯔꯗꯨꯅ ꯃꯈꯣꯏ ꯃꯆꯤꯟ ꯃꯅꯥꯎ ꯇꯔꯨꯛꯇꯣ ꯁꯦꯝ ꯁꯥꯟꯅꯈ꯭ꯔꯕꯅꯤ꯫ ꯑꯁꯨꯝꯅ ꯇꯧꯗꯨꯅ ꯍꯧꯖꯤꯛꯇꯤ ꯃꯇꯝꯗꯣ ꯍꯧꯖꯤꯟꯈ꯭ꯔꯦ꯫ ꯅꯨꯃꯤꯠ ꯍꯦꯛ ꯇꯥꯔꯛꯄꯒ ꯇꯝꯅꯥꯅ ꯀꯔꯤ ꯀꯔꯤ ꯇꯧꯏ ꯍꯥꯏꯕꯗꯣ ꯌꯦꯡꯅꯅꯕꯒꯤꯗꯃꯛꯇ ꯊꯧꯔꯥꯡ ꯇꯧꯔꯤꯕꯁꯤ ꯇꯝꯅꯥꯒꯤ ꯃꯕꯨꯡ ꯇꯔꯨꯛ ꯑꯃꯗꯤ ꯇꯝꯅꯥꯒ ꯅꯨꯡꯁꯤꯅꯖꯔꯤꯕ, ꯍꯥꯏꯕꯗꯤ ꯇꯝꯅꯥꯒꯤ ꯍꯥꯛꯇꯛꯇ ꯋꯥꯈꯜ ꯇꯥꯗꯅ ꯂꯩꯔꯤꯕ ꯅꯣꯡꯌꯥꯏꯒꯤ ꯃꯄꯥ ꯚꯣꯄꯦꯟ ꯑꯃꯗꯤ ꯀꯦꯇꯨꯀꯤ, ꯃꯈꯣꯏ ꯃꯌꯥꯝꯁꯤꯡ ꯑꯁꯤꯅ ꯇꯝꯅꯥꯁꯦ ꯀꯔꯤ ꯇꯧꯔꯛꯄꯒꯦ ꯍꯥꯏꯕꯗꯣ ꯈꯪꯗꯣꯛꯅꯅꯕꯒꯤꯗꯃꯛꯇ ꯅꯨꯃꯤꯗꯥꯡ ꯑꯣꯏꯕ ꯉꯥꯏꯗꯨꯅ ꯂꯩꯔꯤꯕꯅꯤ꯫ ꯑꯁꯨꯝꯅ ꯃꯇꯝꯗꯤ ꯑꯁꯨꯝ ꯍꯧꯖꯤꯟꯈꯤꯕꯅ ꯅꯨꯃꯤꯗꯥꯡꯒꯤ ꯃꯇꯝ ꯑꯣꯏꯁꯤꯜꯂꯛꯂꯦ꯫ ꯃꯇꯝ ꯈꯔ ꯊꯦꯡꯖꯤꯜꯂꯛꯂꯕꯗ ꯃꯤ ꯄꯨꯝꯅꯃꯛ ꯇꯨꯝꯅ ꯍꯤꯞꯅꯈ꯭ꯔꯕ ꯃꯇꯨꯡꯅꯤ꯫ ꯚꯣꯄꯦꯟꯗꯣ ꯐꯤꯔꯣꯜ ꯑꯃꯨꯕ ꯁꯦꯠꯆꯤꯜꯂꯕ ꯃꯇꯨꯡ ꯐꯤꯃꯨ ꯁꯦꯠꯂꯒ ꯃꯍꯥꯛ ꯃꯈꯨꯠꯇ ꯈꯨꯠꯂꯥꯏ ꯑꯃ ꯄꯥꯏꯗꯨꯅ ꯍꯣ ꯍꯥ ꯇꯝꯕ ꯉꯝꯗꯦ ꯈꯜꯂꯗꯨꯅ ꯈꯨꯠꯂꯥꯏ ꯑꯃ ꯄꯥꯏꯔꯒ ꯇꯥꯝꯅꯥꯒꯤ ꯃꯌꯨꯝ ꯇꯝꯅ ꯂꯥꯛꯂꯤ꯫ ꯑꯗꯨꯒ ꯇꯥꯝꯅꯥꯒꯤ ꯃꯕꯨꯡ ꯇꯔꯨꯛ ꯑꯗꯨꯁꯨ ꯇꯥꯝꯅꯥꯅ ꯀꯔꯤ ꯀꯔꯤ ꯇꯧꯔꯛꯄꯒꯦ ꯍꯥꯏꯕꯗꯣ ꯌꯦꯡꯅꯅꯕꯒꯤꯗꯃꯛꯇ ꯇꯨꯃꯤꯟꯅ ꯇꯨꯝꯗꯕ ꯃꯈꯩ ꯅꯣꯡꯉꯥꯟꯕ ꯉꯥꯏꯗꯨꯅ ꯇꯥꯝꯅꯥꯅ ꯀꯔꯤ ꯀꯔꯤ ꯇꯧꯔꯛꯄꯒꯦ ꯍꯥꯏꯕꯗꯣ ꯃꯤꯀꯨꯞ ꯅꯥꯍꯨꯝ ꯁꯤꯡꯅ ꯁꯦꯟꯅꯗꯨꯅ ꯂꯩꯔꯤ꯫ ꯋꯥꯔꯤ ꯑꯁꯤꯒꯤ ꯇꯔꯦꯠꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫